ꯐꯣꯜ ꯃꯨꯜ ꯍꯤꯟꯖꯥꯡ ꯅꯥꯄꯤ ꯆꯥꯕꯁꯦ ꯏꯁꯥ ꯅꯨꯡꯉꯥꯏ ꯌꯥꯏꯐꯅ ꯇꯦꯛꯈꯠꯇꯨꯅ ꯊꯝꯃꯤ꯫ ꯃꯅꯨꯡ ꯍꯨꯠꯅ ꯌꯦꯡꯉꯗꯤ ꯅꯦꯆꯔꯅ ꯑꯗꯨꯝ ꯑꯩꯈꯣꯏꯗ ꯄ꯭ꯔꯃꯥꯟ ꯄꯤ, ꯀꯔꯝ ꯀꯔꯝꯕ ꯄꯣꯠꯆꯩ ꯆꯥꯔꯒ ꯀꯔꯤ ꯀꯔꯤ ꯀꯥꯟꯅꯕ ꯐꯪꯉꯤ꯫ ꯉꯁꯤ ꯌꯦꯡꯃꯤꯟꯅꯁꯤ ꯃꯔꯨꯞꯁꯤꯡ, ꯑꯩꯈꯣꯏꯒꯤ ꯅꯨꯡꯇꯤꯒꯤ ꯑꯆꯥꯊꯛ ꯈꯔ ꯃꯤꯑꯣꯏꯕꯒꯤ ꯏꯁꯥꯒꯤ ꯑꯣꯔꯒꯟ ꯑꯗꯨꯃꯥꯏꯅ ꯃꯥꯟꯕ꯫ ꯒ꯭ꯔꯦꯞ, ꯑꯪꯒꯨꯔ ꯆꯥꯕꯁꯦ ꯍꯥꯎꯕꯇ ꯅꯠꯇꯅ ꯂꯪꯁꯀꯤ ꯑꯃꯣꯠꯄ ꯀ꯭ꯂꯤꯌꯥꯔ ꯇꯧꯕꯗ ꯌꯥꯝꯅ ꯍꯦꯜꯞ ꯇꯧꯔꯤ꯫ ꯁꯣꯔ ꯍꯣꯟꯕꯒꯤ ꯃꯔꯤ ꯂꯩꯅꯕ ꯑꯅꯥꯕ ꯄꯨꯝꯅꯃꯛꯇ ꯌꯥꯝꯅ ꯀꯥꯟꯅꯩ꯫ ꯀꯦꯔꯠ ꯀꯛꯂꯒ ꯃꯤꯑꯣꯏꯕꯒꯤ ꯃꯤꯠ ꯑꯗꯨꯃꯥꯏꯅ ꯁꯦꯞ ꯎꯕ ꯐꯪꯉꯤ꯫ ꯒꯥꯖꯔꯗ ꯕꯦꯇꯥ ꯀꯦꯔꯣꯇꯤꯟ ꯌꯥꯝꯅ ꯌꯥꯎꯕꯅ ꯃꯤꯠ ꯑꯅꯥꯕꯗꯒꯤ ꯃꯤꯑꯣꯏꯕꯕꯨ ꯉꯥꯛꯊꯣꯛꯏ, ꯃꯤꯠꯀꯤ ꯗ꯭ꯔꯤꯁꯇꯤ ꯍꯦꯜꯍꯜꯂꯤ꯫ ꯇꯃꯥꯇꯔ, ꯈꯥꯃꯦꯟ ꯑꯁꯤꯟꯕꯤ ꯆꯥꯕꯅ ꯍꯥꯔꯠꯄꯨ ꯐꯅ ꯊꯝꯕꯗ ꯍꯦꯜꯞ ꯇꯧꯔꯤ꯫ ꯇꯃꯥꯇꯔꯁꯦ ꯈꯥꯏꯕꯣꯛ ꯈꯥꯏꯔꯗꯤ ꯃꯥꯒꯤ ꯆꯦꯝꯕꯔꯁꯤꯡꯁꯦ ꯍꯥꯔꯠꯀꯤ ꯁꯦꯞ ꯑꯗꯨꯃꯥꯏꯅ ꯎꯕ ꯐꯪꯉꯤ꯫ ꯋꯥꯜꯅꯠ, ꯑꯈ꯭ꯔꯣꯠ ꯍꯥꯏꯕ ꯐ꯭ꯔꯨꯠꯁꯦ ꯌꯦꯡꯕꯗ ꯁꯨꯝ ꯍ꯭ꯌꯨꯃꯦꯟ ꯕ꯭ꯔꯦꯟ ꯑꯗꯨꯃꯥꯏꯅ ꯃꯥꯟꯕꯅꯤ꯫ ꯅꯨꯡꯇꯤꯒꯤ ꯑꯁꯤ ꯑꯉꯥꯡꯁꯤꯡꯗ ꯄꯤꯖꯔꯗꯤ ꯑꯉꯥꯡꯁꯤꯡꯒꯤ ꯃꯀꯣꯛ ꯌꯥꯝꯅ ꯐꯩ, ꯃꯤꯑꯣꯏꯕꯒꯤ ꯃꯦꯃꯣꯔꯤ ꯄꯋꯥꯔꯕꯨ ꯍꯦꯜꯍꯜꯂꯤ꯫ ꯖꯤꯟꯖꯔ, ꯁꯤꯡꯁꯤꯅ ꯃꯤꯑꯣꯏꯕꯒꯤ ꯄꯨꯛ ꯃꯅꯨꯡꯒꯤ ꯃꯔꯤ ꯃꯔꯥꯡ ꯑꯗꯨꯃꯥꯏꯅ ꯎꯕ ꯐꯪꯉꯤ꯫ ꯃꯃꯥꯡꯉꯩꯒꯤ ꯑꯍꯟꯁꯤꯡꯅ ꯄꯨꯛ ꯅꯨꯡꯉꯥꯏꯇꯕ ꯃꯇꯝꯗ ꯁꯤꯡ ꯃꯍꯤ ꯁꯨꯝꯃꯒ ꯊꯛꯎ ꯍꯥꯏꯅ ꯍꯥꯏꯔꯝꯕꯅꯤ꯫ ꯄꯨꯛ ꯊꯤꯟꯕ, ꯄꯨꯛ ꯅꯨꯡꯉꯥꯏꯇꯕ ꯌꯥꯝꯅ ꯐꯈꯤ꯫ ꯃꯨꯁꯔꯨꯝ, ꯎꯌꯦꯟꯁꯤꯅ ꯃꯤꯑꯣꯏꯕꯒꯤ ꯃꯅꯥꯒꯤ ꯁꯦꯞꯇ ꯎꯕ ꯐꯪꯉꯤ꯫ ꯎꯌꯦꯟ ꯆꯥꯔꯗꯤ ꯚꯤꯇꯥꯃꯤꯟ D ꯌꯥꯝꯅ ꯐꯪꯉꯤ꯫ ꯃꯤꯑꯣꯏꯕꯒꯤ ꯍꯤꯌꯔꯤꯡ ꯄꯋꯥꯔꯕꯨ ꯁ꯭ꯇ꯭ꯔꯣꯡ ꯇꯧꯗꯨꯅ ꯊꯝꯃꯤ꯫ ꯀꯤꯗꯅꯤ ꯕꯤꯟꯁ, ꯀꯣꯂꯤ ꯍꯋꯥꯏ ꯆꯥꯕꯁꯦ ꯀꯤꯗꯅꯤꯒꯤꯗꯃꯛ ꯌꯥꯝꯅ ꯀꯥꯟꯅꯩ꯫ ꯀꯤꯗꯅꯤꯒꯤ ꯐꯪꯁꯟꯕꯨ ꯐꯖꯅ ꯊꯕꯛ ꯇꯧꯍꯟꯕꯗ ꯌꯥꯝꯅ ꯍꯦꯜꯞ ꯇꯧꯔꯤ꯫ ꯁ꯭ꯋꯤꯠ ꯄꯣꯇꯦꯇꯣ, ꯃꯪꯒ꯭ꯔꯥꯁꯦ ꯐꯖꯅ ꯌꯦꯡꯁꯤꯜꯂꯗꯤ ꯃꯤꯑꯣꯏꯕꯒꯤ ꯄꯦꯟꯀ꯭ꯔꯤꯌꯥꯁꯀꯤ ꯑꯗꯨꯃꯥꯏꯅ ꯇꯧꯔꯤ꯫ ꯄꯦꯟꯀ꯭ꯔꯤꯌꯥꯁꯀꯤ ꯊꯕꯛꯅ ꯄꯨꯛꯇ ꯑꯆꯥꯊꯛ ꯆꯪꯈꯤꯕ ꯄꯨꯝꯅꯃꯛ ꯇꯨꯝꯍꯜꯂꯤ ꯑꯃꯁꯨꯡ ꯏꯟꯁꯨꯂꯤꯟ ꯄ꯭ꯔꯣꯗ꯭ꯌꯨꯁ ꯇꯧꯗꯨꯅ ꯒ꯭ꯂꯨꯀꯣꯁ ꯑꯃꯁꯨꯡ ꯁꯨꯒꯔ ꯂꯦꯚꯦꯜꯕꯨ ꯕꯦꯂꯦꯟꯁ ꯇꯧꯗꯨꯅ ꯊꯝꯃꯤ꯫ ꯗꯥꯏꯕꯦꯇꯤꯛ ꯂꯩꯕ ꯃꯤꯑꯣꯏꯗ ꯃꯪꯒ꯭ꯔꯥ ꯆꯥꯔꯗꯤ ꯌꯥꯝꯅ ꯀꯥꯟꯅꯩ꯫ ꯇꯤꯜꯍꯧꯁꯦ ꯁ꯭ꯂꯥꯏꯁ ꯇꯧꯅ ꯀꯛꯂꯗꯤ ꯍ꯭ꯌꯨꯃꯦꯟ ꯕꯣꯗꯤ ꯁꯦꯜ ꯑꯗꯨꯃꯥꯏꯅ ꯎꯕ ꯐꯪꯉꯤ꯫ ꯇꯤꯜꯍꯧꯅ ꯃꯤꯑꯣꯏꯕꯒꯤ ꯕꯣꯗꯤ ꯁꯦꯜꯗꯒꯤ ꯋꯦꯁ ꯃꯦꯇꯔꯤꯌꯦꯜ ꯄꯨꯝꯅꯃꯛ ꯁꯦꯡꯗꯣꯛꯈꯤ꯫ ꯄꯥꯂꯣꯡ ꯁꯥꯛ ꯆꯥꯕꯅ ꯃꯤꯑꯣꯏꯕꯒꯤ ꯁꯔꯨꯕꯨ ꯀꯜꯍꯟ ꯊꯝꯃꯤ꯫ ꯀꯦꯜꯁꯤꯌꯝꯒꯤ ꯃꯥꯇ꯭ꯔꯥ ꯌꯥꯝꯅ ꯌꯥꯎꯕꯅ ꯁꯔꯨꯒꯤ ꯃꯔꯤ ꯂꯩꯅꯕ ꯑꯅꯥꯕ ꯄꯨꯝꯅꯃꯛꯇꯒꯤ ꯃꯤꯑꯣꯏꯕꯕꯨ ꯉꯥꯛꯊꯣꯛꯏ꯫ ꯑꯗꯨꯗꯤ ꯐꯪꯅꯔꯁꯤ ꯃꯊꯪꯒꯤ ꯚꯤꯗꯤꯑꯣꯗ ꯃꯔꯨꯞꯁꯤꯡ꯫ ꯇꯥꯕꯤꯌꯨ, ꯌꯦꯡꯕꯤꯌꯨ, ꯈꯪꯖꯟꯕꯤꯌꯨ, ꯁꯟꯗꯣꯛꯄꯤꯌꯨ꯫ ꯏꯁꯥ ꯁꯦꯡꯅ ꯅꯨꯡꯉꯥꯏꯅ ꯂꯩꯕꯤꯌꯨ꯫ ꯈꯨꯔꯨꯝꯖꯔꯤ꯫